ꯃꯁꯥ ꯃꯁꯥ ꯈꯪꯅꯕꯅꯦ ꯍꯥꯏꯔꯤꯁꯦ꯫ ꯍꯟꯗꯛ ꯃꯇꯥꯡꯁꯤꯗꯗꯤꯅꯦ, ꯆꯦꯟꯕꯒ ꯑꯃꯠꯇ ꯌꯥꯔꯣꯏꯀꯣ, ꯅꯨꯄꯥꯁꯨ ꯅꯨꯄꯤꯁꯨ ꯅꯝꯗꯅ ꯂꯨꯍꯣꯡꯊꯣꯛꯄꯤꯔꯗꯕꯅꯤ꯫" ꯆꯤꯡꯈꯩꯅ, "ꯑꯁ, ꯌꯥꯔꯦꯗ, ꯆꯠꯅꯕ ꯇꯧꯔꯁꯤ ꯂꯥꯛꯑꯣ꯫ ꯂꯥꯛꯑꯣ, ꯑꯩ ꯊꯤꯟꯗꯣꯛꯀꯦ꯫" ꯑꯁꯨꯝꯅ ꯑꯍꯨꯝꯗꯨ ꯄꯨꯟꯅ ꯀꯨꯝꯊꯃꯤꯟꯅꯔꯛꯏ꯫ ꯂꯥꯏꯖ ꯉꯁꯥꯏꯗꯒꯤ ꯃꯈꯣꯏꯅ ꯁꯥꯟꯅꯔꯤꯕꯁꯤꯡꯗꯨ ꯇꯥꯔꯤꯕꯅꯤ꯫ ꯃꯈꯣꯏꯅ ꯍꯦꯛ ꯀꯨꯝꯊꯈꯤꯕꯒ ꯊꯣꯡꯅꯥꯎꯗꯒꯤ ꯂꯣꯟꯅ ꯌꯦꯡꯖꯔꯛꯏ꯫ ꯊꯥꯗꯣꯏꯁꯨ ꯃꯈꯣꯏꯕꯨ ꯊꯤꯟꯗꯣꯛꯄꯤꯔꯨꯔꯒ ꯀꯥꯈꯠꯂꯛꯏ꯫ "ꯀꯩꯅꯣ, ꯅꯪꯅ ꯉꯁꯥꯏꯗꯒꯤ ꯂꯣꯠꯂ ꯂꯩꯔꯤꯗꯨꯕꯣ?" ꯂꯥꯏꯖ ꯀꯔꯤꯁꯨ ꯉꯥꯡꯗꯦ, ꯇꯨꯃꯤꯟꯅ ꯑꯗꯨꯝ ꯐꯝꯗꯨꯅ ꯂꯩ꯫ ꯊꯥꯗꯣꯏꯅ, "ꯅꯪ ꯎꯅꯖꯍꯧꯗ ꯇꯧꯔꯤꯅꯤ꯫ ꯅꯣꯏ ꯑꯃꯗꯣ ꯌꯥꯝ ꯊꯤꯅ ꯅꯥꯞꯄꯒ ꯂꯩꯔꯝꯃꯦ ꯍꯥꯏꯕ꯫" "ꯏꯁ, ꯑꯩꯒꯤ ꯑꯣꯏꯕꯁꯨ ꯐꯪꯂꯔꯣꯏꯗꯕꯗꯨꯕꯨ ꯅꯧꯅ ꯑꯃꯨꯛ ꯋꯥꯈꯜ ꯁꯥꯒꯠꯂꯨꯔꯒ ꯀꯔꯤ ꯀꯥꯟꯅꯕꯅꯣ?" "ꯑꯁ, ꯑꯗꯨꯃꯥꯏ ꯍꯥꯏꯅꯨꯕ꯫ ꯁꯦ, ꯌꯨꯍꯦꯟꯅꯅꯦ, ꯁꯤ ꯅꯪꯒꯤꯅꯦ ꯍꯥꯏꯔꯝꯕꯅꯦ꯫" "ꯍꯥ? ꯑꯩꯒꯤ?" "ꯅꯪꯒꯤꯅꯦ ꯍꯥꯏꯔꯝꯃꯦ꯫" "ꯑꯁꯨꯛ ꯌꯥꯝꯅ ꯌꯥꯝꯕꯁꯤꯗꯤ ꯀꯩꯒꯤ ꯂꯩꯔꯛꯏꯕ ꯃꯥꯗꯤ? ꯏꯆꯝ ꯆꯝꯕ ꯑꯃ ꯂꯩꯔꯛꯑꯒ ꯂꯣꯏꯔꯦ꯫" "ꯏꯁ, ꯑꯩꯗꯤꯅꯦ ꯈꯔ ꯌꯥꯝ ꯂꯩꯍꯟꯈꯤꯗꯣꯏꯅꯤ, ꯋꯥꯠꯂꯤ꯫ ꯑꯁ, ꯋꯥꯔꯤꯒꯗꯤ ꯅꯪꯒꯤ ꯂꯩꯔꯤꯕ ꯗ꯭ꯔꯦꯁ ꯃꯌꯥꯝꯁꯦ ꯇꯧꯔꯒ ꯃꯣꯜ ꯑꯃ ꯍꯥꯡꯗꯣꯛꯄ ꯐꯥꯎ ꯌꯥꯔꯅꯤꯀꯣ꯫" "ꯍꯣ, ꯌꯥꯔꯦ, ꯌꯥꯔꯦ꯫ ꯑꯦ, ꯀꯥꯎꯕꯨ ꯀꯥꯎꯏꯅꯦ꯫ ꯆꯤꯡꯈꯩꯅꯗꯤꯅꯦ ꯅꯪ ꯅꯁꯥꯃꯛꯇ ꯄꯤꯅꯦ ꯍꯥꯏꯕꯅꯤ꯫ ꯑꯩꯅ ꯑꯩꯉꯣꯟꯗ ꯑꯗꯨꯝ ꯄꯤꯔꯝꯃꯁꯨ ꯌꯥꯏꯌꯦꯅ ꯍꯥꯏꯕꯨ ꯃꯁꯥꯗ ꯑꯗꯨꯝ ꯄꯤꯔꯒꯦ꯫ ꯍꯥ, ꯃꯁꯥꯅꯗꯤ ꯌꯥꯗ꯭ꯔꯤ꯫ ꯅꯪꯅ ꯎꯅꯖꯔꯔꯣꯏ ꯍꯥꯏꯗꯣ꯫ ꯃꯥ ꯃꯁꯥꯅꯗꯤ ꯌꯥꯗ꯭ꯔꯤꯕ꯫ ꯀꯃꯥꯏꯅ ꯇꯧꯁꯦꯕ?" "ꯏꯁ, ꯑꯩꯗꯤ ꯍꯥꯏꯖꯔꯤꯁꯤꯅꯤꯀꯣ, ꯃꯥ ꯑꯃ ꯎꯅꯕ ꯁꯨꯛꯉꯝ ꯉꯝꯃꯔꯣꯏ ꯍꯥꯏꯁꯤꯅꯤꯀꯣ꯫" ꯌꯨꯍꯦꯟꯒ ꯆꯤꯡꯈꯩꯒꯁꯨ ꯄꯨꯟꯅ ꯌꯨꯍꯦꯟ ꯍꯣꯏꯗ ꯍꯜꯂꯛꯃꯤꯟꯅꯔꯤ꯫ ꯆꯤꯡꯈꯩꯅ, "ꯚꯥꯏ, ꯑꯗꯨꯗꯤ ꯑꯃꯨꯛ ꯀꯣꯟꯅ ꯊꯦꯡꯅꯔꯁꯦ꯫ ꯑꯩ ꯑꯃꯨꯛ꯫" ꯌꯨꯍꯦꯟ ꯃꯅꯥꯛꯇ ꯄ꯭ꯔꯞ ꯄ꯭ꯔꯞ ꯆꯪꯁꯤꯜꯂꯤ꯫ "ꯑꯋꯣꯏꯕ, ꯅꯪ ꯌꯥꯝ ꯋꯥꯔꯦꯍꯦ꯫ ꯉꯥꯏꯍꯥꯛ ꯆꯪꯂꯨꯈꯤꯁꯦ, ꯑꯗꯨꯒꯅꯦ ꯍꯣꯔꯦꯟ ꯇꯞꯅ ꯍꯜꯂꯣ꯫" "ꯌꯥꯔꯅꯤ ꯚꯥꯏ, ꯑꯩ ꯌꯥꯝꯅꯁꯨ ꯋꯥꯔꯦꯕ꯫ ꯀꯣꯟꯅ ꯑꯃꯨꯛꯅꯦ ꯍꯣꯔꯦꯟꯂ ꯀꯩꯅꯣꯝꯃ ꯂꯥꯛꯑꯒꯦꯕ꯫" "ꯑꯩ ꯆꯤꯡꯕꯒ ꯉꯝꯗ꯭ꯔꯦꯀꯣ, ꯁꯠ ꯁꯠ ꯂꯥꯛꯑꯣ꯫ ꯄꯣꯊꯥꯒꯦꯁꯨꯅꯦ ꯑꯩꯈꯣꯏꯗ ꯑꯗꯨꯝ ꯄꯣꯊꯥꯔꯣ ꯂꯥꯛꯑꯣ꯫" "ꯑꯁ, ꯅꯪ ꯁꯤꯗꯤꯕ, ꯍꯣꯔꯦꯟ ꯇꯞꯅ ꯂꯥꯛꯑꯒꯦ ꯍꯥꯏꯔꯒ꯫" ꯑꯅꯤꯗꯨ ꯉꯥꯡꯅ ꯉꯥꯡꯅꯗꯅ ꯆꯪꯂꯛꯏ꯫ ꯌꯨꯍꯦꯟ ꯁꯨꯃꯥꯡꯗꯨꯗꯒꯤ ꯑꯄꯣꯛꯄꯤ ꯃꯃꯥꯕꯨ ꯀꯧꯖꯔꯛꯏ꯫ "ꯏꯃꯥ! ꯏꯃꯥ! ꯑꯩ ꯂꯥꯛꯑꯦ, ꯏꯃꯥ!" ꯂꯩꯃ ꯌꯥꯝ ꯍꯔꯥꯎꯅ ꯆꯦꯟꯊꯣꯔꯛꯏ꯫ "ꯍꯩꯃꯥ, ꯏꯆꯥꯁꯤꯡ ꯌꯧꯔꯛꯑꯦꯗꯅ꯫ ꯏꯆꯥ ꯆꯤꯡꯈꯩꯁꯨ ꯌꯥꯎꯔꯛꯏꯗꯅ꯫" "ꯑꯧ ꯏꯃꯥ꯫" ꯌꯨꯍꯦꯟ ꯍꯥꯏꯐꯦꯠ ꯀꯦꯁꯤꯟꯅꯔꯒ, "ꯏꯃꯥ, ꯆꯥꯛ ꯂꯣꯏꯔꯕꯣ?" ꯂꯩꯃ ꯅꯣꯛꯐꯦꯠ ꯇꯧꯔꯒ, "ꯁꯦ ꯁꯦ, ꯂꯝꯁꯥꯡ ꯂꯥꯛꯄꯒꯤꯅꯦ, ꯃꯩꯁꯦ ꯍꯥꯟꯅ ꯑꯣꯛꯊꯣꯛꯁꯦ꯫ ꯆꯥꯛꯄꯨꯗꯤ ꯉꯁꯥꯏꯅ ꯂꯣꯏꯔꯕꯅꯦ꯫ ꯂꯥꯛꯑꯣ ꯂꯥꯛꯑꯣ, ꯏꯃꯥꯅꯦ ꯏꯆꯥꯁꯤꯡꯒꯤꯅꯦ ꯆꯥꯛ ꯊꯤꯕꯤꯔꯝꯂꯒꯦ꯫ ꯅꯐꯤꯒꯥꯗꯣ ꯍꯧꯗꯣꯛꯎ ꯂꯥꯛꯑꯣ꯫" ꯌꯨꯍꯦꯟ ꯍꯥꯏꯐꯦꯠ ꯆꯤꯡꯈꯩꯗ ꯀꯣꯜꯂꯤ, ꯑꯗꯨꯒ, "ꯂꯥꯛꯑꯣ ꯚꯥꯏ, ꯍꯥꯟꯅ ꯆꯥꯛ ꯆꯥꯔꯨꯔꯁꯤ꯫ ꯑꯗꯨꯒ ꯀꯔꯤꯅꯣ ꯏꯕꯥꯅꯤꯅ ꯇꯧꯒꯗꯕꯁꯤꯡꯗꯣ ꯈꯟꯅꯔꯁꯤ꯫" ꯆꯤꯡꯈꯩ ꯅꯣꯛꯐꯦꯠ ꯇꯧꯔꯒ, "ꯍꯣꯏꯕ, ꯍꯣꯏꯕ꯫" ꯌꯨꯍꯦꯟ ꯀꯔꯤꯁꯨ ꯀꯣꯏꯗꯅ ꯃꯃꯥ ꯌꯥꯎꯏ ꯍꯥꯏꯕ ꯐꯥꯎ ꯈꯟꯗꯕ ꯃꯈꯩ ꯍꯥꯏꯔꯛꯏ, "ꯍꯟꯗꯛꯇꯤ ꯏꯀꯥꯏꯌꯦꯒ ꯇꯜꯂꯤꯒ ꯇꯧꯕ ꯌꯥꯔꯣꯏꯀꯣ꯫ ꯍꯟꯗꯛ ꯊꯣꯛꯂꯛꯏ ꯀꯥꯟꯁꯤꯗ ꯑꯩꯅꯅꯦ ꯅꯪꯒꯤ ꯅꯇꯨ ꯑꯃ ꯐꯥꯕꯤꯔꯒ ꯂꯨꯍꯣꯡꯊꯣꯛꯄꯤꯔꯅꯤ꯫ ꯅꯪꯀꯣ, ꯏꯃꯥꯁꯨ ꯌꯥꯎꯔꯤ, ꯅꯪꯒꯤ ꯉꯥꯡꯈ꯭ꯔꯒ ꯂꯦꯞꯅꯤ ꯈꯪꯗꯕꯗꯣ ꯇꯧꯔꯛꯀꯅꯨꯀꯣ꯫" "ꯏꯁ, ꯅꯨꯄꯤ ꯁꯦꯝꯕꯤꯔꯅꯤ ꯍꯥꯏꯕꯕꯨ ꯏꯀꯥꯏꯅꯤꯡꯉꯥꯏ ꯑꯣꯏꯔꯤꯕ꯭ꯔꯣ? ꯀꯩꯝꯇ ꯏꯀꯥꯏꯔꯨꯅꯨ, ꯀꯩꯝꯇ ꯏꯀꯥꯏꯔꯨꯅꯨ꯫" "ꯑꯣ, ꯚꯥꯏ, ꯅꯪꯕꯨ ꯌꯥꯔꯦꯗ ꯈꯔ ꯈꯥꯏꯔꯗꯤ꯫ ꯏꯃꯥ ꯇꯥꯅꯤ ꯍꯥꯏꯕꯅꯤ꯫" ꯌꯨꯍꯦꯟ ꯑꯃꯨꯛꯀꯁꯨ ꯋꯥꯟꯊꯒꯩ ꯅꯣꯛꯏ, ꯑꯗꯨꯒ, "ꯄꯥꯝꯃꯨꯏꯗ, ꯂꯚꯔꯁ ꯁ꯭ꯇꯦꯖ ꯀꯥꯏꯗꯣ ꯀꯥꯟꯊꯣꯛꯑꯒ ꯂꯩꯕ ꯉꯝꯂꯛꯏꯕ ꯄꯥꯈꯪꯅꯤ ꯅꯪꯁꯦ꯫ ꯈꯜꯂꯨꯔꯗꯤ ꯅꯪꯁꯦ ꯁꯥꯏꯀ꯭ꯔꯤꯒ ꯂꯩꯕ꯭ꯔꯥ ꯀꯩꯅꯣ ꯑꯃꯁꯨ ꯇꯧꯔꯤ꯫" "ꯑꯣ, ꯌꯥꯖꯔꯦ, ꯅꯪ ꯀꯩꯁꯨ ꯊꯤꯕꯤꯌꯨ ꯍꯥꯏꯗꯦꯀꯣ, ꯑꯩꯒꯤꯗꯤ ꯂꯩꯖꯔꯦ꯫" "ꯏꯁ, ꯏꯁ, ꯀꯅꯥ? ꯀꯅꯥꯅꯣꯕ ꯂꯩꯔꯤꯗꯨꯕꯣ? ꯅꯃꯥꯅ ꯄꯣꯛꯄꯗꯒꯤ ꯅꯨꯄꯤ ꯑꯃ ꯐꯥꯎꯕ ꯀꯣꯏꯔꯛꯇꯕ ꯅꯪꯅ ꯌꯥꯝ ꯃꯥꯜꯂꯦꯕ, ꯊꯥꯖꯕꯅ ꯂꯣꯏꯔꯦ꯫" "ꯑꯁ, ꯑꯩꯗꯤ ꯄꯦꯜꯂꯕꯅꯦ꯫ ꯉꯁꯤꯗꯤꯅꯦ ꯋꯥꯒ ꯉꯥꯡꯖꯔꯔꯣꯏ꯫ ꯅꯪ ꯑꯗꯨꯝ ꯉꯥꯡꯗꯅ ꯂꯩꯔꯣꯀꯣ꯫" "ꯐꯥꯒꯤ ꯇꯧꯕꯅꯦ, ꯀꯩꯗꯧꯔꯒꯦ? ꯑꯗꯣ ꯍꯟꯗꯛꯇꯤ ꯆꯦꯟꯕꯅꯒ ꯑꯣꯏꯔꯔꯣꯏꯀꯣ꯫ ꯀꯥꯟꯅꯗꯦ, ꯂꯨꯍꯣꯡꯊꯣꯛꯁꯤ꯫" ꯑꯁꯨꯝꯅ ꯑꯅꯤꯗꯨ ꯃꯔꯩ ꯇꯧꯅ ꯇꯧꯅꯗꯨꯅ ꯆꯪꯃꯤꯟꯅꯔꯛꯏ꯫ ꯂꯥꯏꯖ ꯑꯃꯗꯤ ꯊꯥꯗꯣꯏ ꯄꯨꯟꯅ ꯋꯥꯔꯤ ꯁꯥꯗꯨꯅ ꯂꯩꯔꯝꯃꯤ꯫ ꯊꯥꯗꯣꯏꯅ, "ꯀꯩꯒꯤꯅꯣꯕ ꯅꯪꯅ ꯂꯩ ꯂꯩꯗꯨꯅ ꯆꯦꯜꯂꯒ ꯂꯩꯔꯤꯗꯨꯕꯣ? ꯄꯨꯟꯁꯤ ꯆꯨꯞꯄ ꯂꯣꯠꯇꯨꯅ ꯂꯩꯕ ꯌꯥꯒꯗ꯭ꯔꯥꯕ?" "ꯇꯜꯂꯦ, ꯏꯀꯥꯏꯌꯦꯕ꯫" "ꯏꯀꯥꯏꯌꯦꯕꯨ ꯀꯩꯅꯣ? ꯀꯩꯒꯤ ꯏꯀꯥꯏꯗꯣꯏꯅꯣꯕ?" "ꯈꯪꯗꯦ, ꯑꯩꯗꯤ ꯃꯁꯛꯇꯣ ꯍꯪꯒꯠꯅ ꯐꯥꯎꯕ ꯌꯦꯡꯕ ꯉꯝꯗ꯭ꯔꯦ꯫ ꯃꯥꯒꯤ ꯈꯣꯟꯖꯦꯜ ꯇꯥꯔꯒꯅꯅꯦ ꯍꯦꯟꯅ ꯏꯀꯥꯏꯕ ꯍꯦꯜꯂꯦ ꯈꯪꯕ꯭ꯔꯥ? ꯊꯥꯏꯅ ꯑꯩꯅ ꯇꯥꯟꯅꯈꯤꯕ, ꯄ꯭ꯔꯄꯣꯁ ꯇꯧꯈꯤꯕ ꯃꯌꯥꯝꯗꯣ ꯍꯧꯖꯤꯛꯇ ꯈꯜꯂꯒ ꯌꯥꯝ ꯏꯀꯥꯏꯔꯛꯑꯦ ꯈꯪꯕ꯭ꯔꯥ?" "ꯆꯠꯂꯣꯍꯦ, ꯑꯗꯨꯒꯤꯕꯨ ꯑꯗꯨꯝ ꯊꯨꯡꯅꯗꯧ ꯂꯩꯔꯁꯤꯗꯤ꯫ ꯍꯟꯗꯛꯇꯤꯅꯦ, ꯌꯨꯍꯦꯟ, ꯅꯠꯇꯦ, ꯑꯩꯈꯣꯏ ꯗꯥ ꯌꯨꯍꯦꯟꯒ ꯇꯧꯔꯒꯅꯦ, ꯅꯕꯥꯅꯤ ꯀꯩꯅꯥ ꯀꯠꯊꯣꯛꯄꯤꯔꯅꯤꯅ ꯂꯦꯞꯅꯔꯕꯅꯤꯀꯣ꯫" "ꯏꯁ, ꯑꯗꯨꯃꯥꯏꯅꯒ ꯇꯧꯅꯨꯀꯣ꯫ ꯃꯤꯅ ꯌꯥꯅꯤꯡꯉꯝꯅꯤ ꯌꯥꯅꯤꯡꯉꯝꯃꯣꯏꯁꯨ ꯈꯪꯗꯅ ꯅꯪꯒꯤ ꯍꯧꯅꯕꯤꯗꯣ ꯇꯧꯔꯨꯅꯨꯀꯣ꯫" "ꯀꯩꯗꯧꯕꯒꯤ ꯌꯥꯔꯣꯏꯗꯣꯏꯅꯣ ꯍꯥꯏꯁꯦ? ꯉꯝꯃꯣꯏ ꯍꯥꯏꯔꯒꯅꯅꯦ, ꯃꯊ꯭ꯋꯥꯏꯗꯣ ꯑꯩꯈꯣꯏ ꯗꯥ ꯌꯨꯍꯦꯟ ꯏꯕꯥꯅꯤ ꯆꯪꯂꯒ ꯂꯥꯟꯕꯤꯔꯦꯗꯅ꯫" ꯂꯥꯏꯖ ꯅꯣꯛꯐꯦꯠ ꯇꯧꯔꯒ, "ꯏꯁ, ꯌꯥꯝ ꯗꯥ ꯌꯨꯍꯦꯟꯅꯤꯀꯣ꯫ ꯍꯣ, ꯆꯥꯛ ꯆꯥꯎꯋꯣ, ꯑꯩꯈꯣꯏ ꯁꯨꯃꯥꯏꯅ ꯀꯧꯅꯤꯡꯉꯥꯏ ꯂꯩꯇ꯭ꯔꯤꯗꯣ꯫" "ꯍꯣ, ꯆꯥꯛꯆꯕꯒꯤ ꯋꯥ ꯅꯠꯇꯤꯌꯦ, ꯅꯪꯒꯤ ꯈꯨꯀꯧꯗꯣ ꯀꯂꯔ ꯑꯃ ꯍꯦꯟꯖꯤꯟꯕ ꯑꯃ ꯌꯥꯎꯕ꯫" "ꯑꯩꯈꯣꯏꯗꯤ ꯅꯨꯡꯁꯤꯖꯈ꯭ꯔꯦ꯫ ꯑꯩꯈꯣꯏ ꯗꯥ ꯌꯨꯍꯦꯟꯁꯦ ꯈꯨꯅꯨꯡꯁꯤ ꯑꯃ꯫ ꯍꯟꯗꯛꯅ ꯑꯃꯨꯛ ꯍꯦꯟꯅ ꯍꯦꯜꯂꯦ ꯅꯨꯡꯁꯤꯕꯁꯦ, ꯃꯇꯨꯝ ꯃꯇꯨꯝ꯫" ꯂꯥꯏꯖꯅ, "ꯄꯦꯜꯂꯕꯅꯤꯗ ꯑꯩꯗꯤꯕꯀꯣ꯫" "ꯄꯦꯟꯕꯒ ꯌꯥꯗ꯭ꯔꯤꯌꯦ꯫ ꯑꯩꯅꯦ ꯍꯌꯦꯡ ꯅꯪꯅꯦ ꯂꯧꯕ ꯂꯥꯛꯀꯅꯤ꯫ ꯉꯟꯅ ꯂꯣꯏꯁꯤꯜꯂꯝꯃꯨꯀꯣ꯫" "ꯑꯦ, ꯀꯥꯏꯗ ꯆꯠꯇꯣꯏꯅꯣ ꯍꯥꯏꯁꯦ?" "ꯑꯁ, ꯍꯌꯦꯡ ꯑꯗꯨꯝ ꯍꯥꯏꯔꯒꯦꯕ꯫ ꯁꯦ, ꯑꯩꯈꯣꯏ ꯗꯥ ꯌꯨꯍꯦꯟ ꯀꯣꯜ ꯂꯥꯛꯑꯦꯕ, ꯑꯝꯇ ꯄꯥꯏꯈꯤꯒꯦꯀꯣ꯫" ꯂꯥꯏꯖ ꯋꯥ ꯐꯥꯎ ꯍꯥꯏꯕ ꯅꯪꯕ ꯅꯠꯇꯦ, ꯐꯣꯟꯗꯣ ꯀꯛꯈꯤꯕꯅ ꯍꯥꯟꯈ꯭ꯔꯦ꯫ ꯂꯥꯏꯖꯅ, "ꯃꯁꯤꯗꯤꯕ꯫" ꯊꯥꯗꯣꯏ ꯌꯥꯝ ꯍꯔꯥꯎꯅ ꯄꯥꯏꯈꯠꯂꯛꯏ꯫ "ꯍꯜꯂꯣ, ꯀꯅꯥꯒ ꯋꯥꯔꯤ ꯇꯧꯔꯝꯃꯤꯕ?" "ꯂꯥꯏꯖꯒꯅꯤ꯫ ꯑꯗꯣ ꯑꯩꯅ ꯍꯥꯏꯕꯗꯣ ꯁꯣꯏꯅꯤꯀꯣ ꯑꯃꯨꯛ꯫" ꯌꯨꯍꯦꯟꯅ, "ꯑꯦ, ꯀꯩꯕꯨꯅꯣ ꯍꯥꯏꯁꯦ? ꯀꯔꯝꯕ?" ꯊꯥꯗꯣꯏ ꯍꯥꯏꯐꯦꯠ ꯀꯜꯂꯞꯅ, "ꯑꯁ, ꯑꯩꯈꯣꯏ ꯂꯥꯏꯖꯒꯤꯗꯣ꯫" ꯌꯨꯍꯦꯟꯗꯣ ꯅꯣꯛꯐꯦꯠ ꯇꯧꯔꯛꯑꯒ, "ꯑꯣ, ꯚꯥꯞ ꯇꯥꯔꯦ, ꯇꯥꯔꯦ꯫ ꯃꯥꯁꯨ ꯁꯤꯗ ꯂꯩꯔꯤꯌꯦ꯫ ꯍꯥꯏꯐꯦꯠ ꯄꯥꯏꯍꯜꯂꯛꯎꯔꯣ?" "ꯑꯦ, ꯅꯨꯡꯗꯥꯡꯁꯤꯗ ꯃꯥꯗꯤ ꯀꯩꯗꯧꯔꯤꯕ? ꯌꯥꯏꯌꯦ, ꯄꯥꯏꯍꯜꯂꯛꯑꯣ, ꯊꯤꯛ ꯇꯧꯊꯒꯦ ꯑꯩ꯫" ꯅꯥꯀꯟꯗꯒꯤ ꯆꯤꯡꯈꯩ ꯅꯣꯛꯐꯦꯠ ꯇꯧꯔꯒ, "ꯇꯥꯏ, ꯇꯥꯏ, ꯑꯩ ꯂꯣꯏ ꯇꯥꯏꯀꯣ꯫" "ꯌꯨꯍꯦꯟ, ꯏꯍꯦ, ꯅꯠꯇꯦ, ꯗꯥ ꯌꯨꯍꯦꯟ, ꯑꯝꯇ ꯄꯥꯏꯍꯜꯂꯛꯑꯣ ꯐꯣꯟꯗꯣ꯫" "ꯍꯣꯏ, ꯍꯣꯏ꯫" ꯑꯁꯤ ꯍꯥꯏꯔꯒ ꯐꯣꯟꯗꯨ ꯆꯤꯡꯈꯩꯗ ꯄꯤꯔꯛꯏ꯫ ꯆꯤꯡꯈꯩ ꯐꯣꯟꯗꯨ ꯂꯧꯔꯒ, "ꯍꯜꯂꯣ, ꯊꯥꯗꯣꯏ꯫" ꯊꯥꯗꯣꯏ ꯅꯪꯍꯧꯗꯦ꯫ ꯃꯥꯒꯤ ꯍꯩꯅꯕꯤ, ꯍꯧꯅꯕꯤ ꯄꯉꯥꯡꯗ ꯉꯥꯡꯕꯤ, ꯁꯣꯔ ꯕ꯭ꯔꯦꯛ ꯐꯥꯗꯕꯤꯗꯨ ꯇꯧꯔꯛꯏ꯫ "ꯀꯩꯅꯣꯕ ꯅꯪꯅ ꯈꯜꯂꯤꯁꯦ? ꯅꯨꯄꯤꯒ ꯊꯤꯔꯔꯣꯏ ꯍꯥꯏꯔꯤꯕ꯭ꯔꯥꯕ? ꯅꯁꯛ ꯍꯥꯏꯔꯦ ꯑꯗꯨꯝ ꯌꯥꯏ, ꯄꯪꯊꯤ ꯊꯤꯕ ꯅꯠꯇꯦ꯫ ꯑꯗꯣ ꯅꯣꯏ ꯑꯃꯗꯨꯅꯗꯤ ꯍꯦꯜꯂꯦ ꯈꯔ꯫ ꯁꯥꯎꯅꯨ ꯑꯗꯨꯗꯤ꯫ ꯅꯠꯇꯦꯅꯦ, ꯑꯩꯅ ꯍꯥꯏꯗꯤ ꯅꯪꯅ ꯅꯨꯄꯥ ꯍꯥꯏꯗꯨ ꯊꯣꯛꯑꯦꯕ꯫ ꯀꯣꯛ ꯀꯣꯛ ꯍꯥꯏꯔꯒ ꯈꯪꯅꯕ ꯌꯥꯗꯕ꯭ꯔꯥꯕ? ꯑꯉꯥꯡ ꯃꯆꯥꯗꯧꯅ ꯑꯃꯨꯛ ꯁꯦꯟꯅꯔꯒ ꯂꯩꯈꯤꯁꯦ ꯍꯥꯏꯔꯤꯕ꯭ꯔꯥꯕ? ꯅꯪ ꯑꯃꯀꯣ, ꯀꯥꯏꯗꯅꯣꯃ ꯏꯁꯣꯏ ꯁꯣꯏꯔꯤꯌꯦ꯫" "ꯍꯣꯏ ꯃꯥ, ꯅꯪꯒꯤ ꯏꯁꯧꯁꯤꯗꯤꯍꯦ, ꯅꯝꯗꯅ ꯍꯦꯛꯇ ꯀꯣꯏꯅꯍꯜꯂꯒꯦ ꯁꯤꯅꯤꯅꯦ꯫" ꯀꯩꯅꯣ ꯅꯝꯗꯅ ꯀꯣꯏꯅꯍꯟꯕ ꯀꯥꯗꯤ ꯍꯥ? ꯀꯣꯏꯅꯕꯒ ꯌꯥꯔꯣꯏ, ꯂꯧꯒꯗꯧꯔꯤꯕ꯫ ꯑꯦ, ꯑꯦ, ꯏꯔꯥꯡꯒ ꯌꯥꯝ ꯇꯧꯔꯛꯀꯅꯨ ꯈꯪꯕ꯭ꯔꯥ? ꯀꯔꯤꯒꯨꯝꯕ ꯂꯥꯏꯖ ꯅꯠꯇꯕ ꯑꯇꯣꯞꯄ ꯍꯦꯛ ꯈꯪꯅꯔꯝꯃꯕ, ꯀꯣꯏꯅꯔꯝꯃꯕ, ꯑꯩ ꯐꯠꯇꯦ ꯍꯥꯏꯅꯨꯀꯣ꯫ ꯂꯧꯕꯁꯨ ꯌꯥꯔꯣꯏ, ꯀꯣꯏꯅꯕꯁꯨ ꯌꯥꯔꯣꯏ꯫ ꯅꯪꯒꯤꯗꯤ ꯂꯥꯏꯖ ꯀꯣ꯫" ꯆꯤꯡꯈꯩ ꯃꯍꯥꯛꯀꯤ ꯋꯥꯍꯩꯗꯨꯗ ꯋꯥꯟꯊꯒꯩ ꯅꯣꯛꯊꯣꯔꯛꯏ꯫ "ꯏꯁ, ꯀꯤꯕꯨ ꯀꯤꯖꯔꯦꯗ꯫ ꯑꯁꯨꯛ ꯀꯨꯏꯅ ꯄ꯭ꯔꯤ ꯅꯔꯁꯔꯤꯗꯒꯤ ꯇꯤꯟꯅꯔꯛꯑꯒ ꯅꯨꯄꯤꯒꯤꯗꯃꯛ ꯑꯩꯒꯁꯦ ꯀꯥꯎꯊꯣꯛꯄ ꯃꯤꯔꯥꯏꯕꯒ ꯉꯝꯗꯧꯔꯤꯅꯦꯕ ꯅꯪꯀꯣ꯫ ꯃꯤꯔꯥꯏꯕꯤꯕꯗꯨꯗꯤꯅꯦ ꯑꯔꯥꯏꯕꯅꯤ꯫ ꯅꯊ꯭ꯋꯥꯏ ꯃꯆꯥꯗꯣ ꯂꯥꯟꯕꯤꯒꯗꯧꯔꯤꯕꯅꯤ, ꯑꯩꯈꯣꯏ ꯂꯥꯏꯖꯒꯤ ꯅꯤꯡꯕꯒ ꯀꯥꯏꯍꯜꯂꯝꯃꯗꯤ꯫" ꯁꯣꯝꯗ ꯌꯨꯍꯦꯟ ꯑꯅꯤꯗꯨꯒꯤ ꯋꯥꯔꯤꯗꯨꯗ ꯄꯨꯛꯂꯤ ꯄꯥꯏꯔꯤ ꯅꯣꯛꯄꯗ ꯊꯥꯗꯣꯏ ꯑꯃꯨꯛꯁꯨ ꯃꯈꯥ ꯇꯥꯔꯛꯏ꯫ "ꯑꯩꯒꯤꯅꯤ ꯍꯥꯏꯕꯗ ꯅꯪꯒ ꯂꯥꯏꯖꯒ ꯅꯠꯇꯅ ꯑꯇꯩ ꯀꯅꯥꯒꯨꯝꯕ ꯃꯤꯁꯛ ꯑꯃꯠꯇ ꯂꯩꯇꯦ꯫ ꯉꯁꯤ ꯐꯥꯎꯕ ꯂꯥꯏꯖꯅ ꯅꯨꯄꯥ ꯀꯣꯏꯌꯨ ꯌꯥꯗ꯭ꯔꯤꯕꯁꯦ ꯀꯔꯤꯒꯤꯅꯣ ꯈꯪꯕ꯭ꯔꯥꯕ? ꯃꯍꯥꯛꯅꯅꯦ ꯅꯪꯕꯨ ꯊꯃꯣꯏ ꯁꯦꯡꯅ ꯅꯨꯡꯁꯤꯖꯕꯅꯤ꯫ ꯍꯥꯏ ꯁ꯭ꯀꯨꯜ ꯃꯇꯝꯗꯒꯤ ꯇꯥꯟꯅꯖꯔꯛꯄꯕꯨ ꯅꯪꯅ ꯃꯁꯤꯗ ꯍꯦꯔꯣ ꯁꯥꯕ꯭ꯔꯥꯕꯨ? ꯍꯨꯝꯖꯤꯜꯂꯛꯀꯅꯤꯀꯣ꯫ ꯌꯥꯝ ꯊꯨꯅ ꯂꯨꯍꯣꯡꯅꯕ ꯇꯧꯁꯦ ꯍꯥꯏꯔꯤꯁꯤꯗꯤ꯫" "ꯑꯁ, ꯅꯪꯒꯤ ꯋꯥꯇꯥꯁꯤꯗꯤꯕ ꯑꯩ ꯋꯥ ꯃꯈꯥ ꯇꯥꯕꯒ ꯉꯝꯗ꯭ꯔꯦꯗ꯫" "ꯌꯥꯔꯦ, ꯑꯩꯈꯣꯏꯅ ꯂꯣꯏꯅ ꯁꯤꯟꯅꯤ, ꯅꯪ ꯀꯔꯤꯝꯇ ꯌꯥꯎ ꯍꯥꯏꯗꯦ꯫ ꯅꯪꯒꯤ ꯍꯥꯏꯕꯕꯨꯅꯦ, ꯂꯥꯏꯖꯒ ꯂꯨꯍꯣꯡꯕ, ꯃꯥꯕꯨ ꯂꯨꯅ ꯇꯧꯕ ꯀꯣ꯫" "ꯍꯣꯏ, ꯍꯣꯏ, ꯅꯪꯅ ꯐꯅꯕ ꯂꯣꯏꯅ ꯍꯦꯛ ꯁꯤꯟꯕꯤꯔꯣ꯫ ꯑꯩ ꯅꯣꯏ ꯑꯕꯗꯣ ꯄꯥꯏꯍꯜꯂꯛꯑꯒꯦꯀꯣ꯫ ꯀꯣꯛꯀ ꯆꯤꯛꯏ ꯅꯪꯒꯤ ꯏꯁꯧ ꯃꯌꯥꯝꯁꯦ ꯑꯩ꯫" ꯑꯁꯤ ꯍꯥꯏꯔꯒ ꯐꯣꯟꯗꯨ ꯌꯨꯍꯦꯟꯗ ꯄꯤꯔꯛꯏ꯫ "ꯅꯣꯏ ꯅꯇꯩ ꯅꯅꯥꯎ ꯑꯅꯤꯒꯤ ꯏꯁꯧ ꯃꯌꯥꯝꯁꯦ ꯑꯩ ꯂꯩꯇꯥꯐꯝꯒ ꯑꯃꯠꯇ ꯈꯪꯕꯖꯥꯠ ꯅꯠꯇꯦꯀꯣ꯫" ꯌꯨꯍꯦꯟꯗꯨ ꯅꯣꯛꯅ ꯅꯣꯛꯅ ꯐꯣꯟꯗꯨ ꯄꯥꯏꯔꯛꯏ꯫ ꯊꯥꯗꯣꯏꯁꯨ ꯍꯥꯏꯐꯦꯠ ꯅꯣꯛꯑꯒ, "ꯗꯥꯔꯂꯤꯡ, ꯀꯃꯥꯏ ꯇꯧꯒꯦ? ꯃꯥꯟꯕ꯭ꯔꯥꯕ ꯑꯩꯒꯤ ꯑꯦꯛꯇꯤꯡꯗꯣ? ꯍꯦꯛ ꯏꯁꯧ ꯂꯥꯡꯁꯤꯟꯕꯅꯦꯕ ꯑꯃꯗꯣ ꯃꯊꯥ ꯁꯥꯔꯤꯗꯨꯗꯤ꯫" "ꯏꯁ, ꯌꯥꯝ ꯃꯥꯟꯈ꯭ꯔꯦ, ꯌꯥꯝ ꯃꯥꯟꯈ꯭ꯔꯦ꯫ ꯑꯩꯗꯤ ꯑꯃꯗꯨꯒꯤ ꯃꯑꯣꯡꯗꯨꯗꯅꯦ ꯁꯤꯗꯧꯔꯦ ꯅꯣꯛꯄꯗ꯫" ꯊꯥꯗꯣꯏ ꯌꯥꯝ ꯀꯦꯁꯤꯟꯅꯔꯒ, "Good night, sweet dreams, love to you, ꯗꯥ ꯌꯨꯍꯦꯟ꯫" ꯌꯨꯍꯦꯟꯁꯨ ꯅꯣꯛꯐꯦꯠ ꯇꯧꯔꯒ, "Love to you too, ꯑꯩꯒꯤ ꯊꯣꯏꯊꯣꯏ ꯏꯁꯤꯕꯤ꯫ ꯇꯨꯝꯃꯣꯀꯣ ꯗꯤꯌꯔ꯫" ꯊꯥꯗꯣꯏꯁꯨ, "ꯇꯨꯝꯃꯒꯦ꯫" ꯅꯣꯡꯉꯥꯜꯂꯦ꯫ ꯌꯨꯍꯦꯟ, ꯆꯤꯡꯈꯩ ꯑꯃꯗꯤ ꯊꯥꯗꯣꯏ ꯄꯨꯟꯅ ꯂꯥꯛꯃꯤꯟꯅꯗꯨꯅ ꯂꯥꯏꯖ ꯍꯣꯏꯗ ꯍꯦꯛꯇ ꯒꯥꯔꯤꯗꯨ ꯊꯧꯖꯤꯜꯂꯤ꯫ ꯂꯥꯏꯖ ꯁꯨꯃꯥꯡꯗꯨꯗ ꯍꯥꯏꯐꯦꯠ ꯃꯁꯝꯗꯨ ꯀꯪꯍꯟꯕꯣꯏ ꯑꯣꯏꯅ ꯁꯝꯖꯦꯠ ꯍꯥꯠꯇꯨꯅ ꯂꯩꯔꯝꯕꯅꯤ꯫ ꯆꯤꯡꯈꯩ ꯆꯪꯂꯛꯄꯗꯨꯗ ꯂꯥꯏꯖ ꯈꯪꯄ꯭ꯔꯦꯛ ꯈꯪꯅ ꯏꯃꯨꯡꯗ ꯆꯦꯟꯁꯤꯟꯒꯦ ꯇꯧꯏ꯫ ꯑꯗꯨꯕꯨ ꯃꯣꯔꯥꯗꯨꯗ ꯂꯧꯁꯤꯜꯂꯒ ꯑꯍꯨꯝꯗꯨꯒꯤ ꯃꯃꯥꯡꯗꯨꯗ ꯄꯗ꯭ꯔꯥꯛ ꯂꯥꯎꯅ ꯇꯨꯁꯤꯜꯂꯤ꯫ ꯑꯍꯨꯝꯗꯣ ꯍꯥꯏꯐꯦꯠ ꯉꯛꯅ ꯌꯦꯡꯉꯤ꯫ ꯑꯗꯨꯒ ꯆꯦꯟꯁꯤꯜꯂꯛꯏ꯫ ꯊꯥꯗꯣꯏꯅ, "ꯑꯌꯥ, ꯁꯣꯛꯄ꯭ꯔꯣ ꯂꯥꯏꯖ?" ꯂꯥꯏꯖ ꯍꯥꯟꯅꯒꯤ ꯏꯀꯥꯏꯕꯒꯗꯨ ꯑꯃꯨꯛꯀ ꯍꯦꯟꯅ ꯏꯀꯥꯏꯕ ꯍꯥꯏꯕꯗꯨ ꯑꯣꯏꯔꯦ꯫ ꯐꯨꯛ ꯂꯥꯎꯅ ꯍꯧꯒꯠꯂꯤ꯫ ꯑꯗꯨꯒ ꯍꯣꯠꯇꯅ ꯏꯃꯨꯡꯂꯣꯝꯗ ꯆꯦꯟꯁꯤꯜꯂꯛꯏ꯫ ꯌꯨꯍꯦꯟꯅ, "ꯑꯦ, ꯀꯩ ꯍꯥꯏꯕ ꯑꯁꯤꯗꯤ?" ꯑꯁꯤ ꯍꯥꯏꯔꯒ ꯊꯥꯗꯣꯏꯒ ꯌꯨꯍꯦꯟꯒꯗꯨ ꯆꯤꯡꯈꯩꯗ ꯌꯦꯡꯂꯛꯏ꯫ ꯆꯤꯡꯈꯩ ꯒ꯭ꯌꯥꯟ ꯃꯥꯡꯅ, "ꯑꯦ, ꯀꯩꯅꯣ? ꯑꯩ ꯀꯩꯝ ꯇꯧꯗꯦꯀꯣ꯫ ꯀꯩꯅꯣ ꯑꯩꯉꯣꯟꯗ ꯂꯣꯏ ꯌꯦꯡꯂꯛꯏꯗꯨꯕꯣ?" ꯂꯥꯏꯖ ꯑꯇꯩꯁꯤꯡꯒ ꯌꯦꯡꯅꯔꯨꯕꯗꯗꯤ ꯃꯍꯥꯛꯅ ꯈ꯭ꯋꯥꯏꯗꯒꯤ ꯂꯥꯏꯕꯛ ꯊꯤꯕ ꯍꯥꯏꯕꯗꯨ ꯑꯣꯏꯔꯦ꯫ ꯑꯇꯩꯒꯨꯝꯅ ꯏꯅꯥꯛ ꯀꯩꯔꯥꯛ ꯈꯨꯟꯕ ꯂꯤꯡꯕ ꯏꯃꯨꯡ ꯅꯠꯇꯦ꯫ ꯑꯗꯨꯒ ꯃꯍꯥꯛꯀꯤꯗꯤ ꯑꯄꯣꯛꯄ ꯃꯄꯥ ꯑꯃꯗꯤ ꯑꯄꯣꯛꯄꯤ ꯃꯃꯥ ꯅꯧꯅ ꯀꯥꯏꯅꯈ꯭ꯔꯦ꯫ ꯑꯁꯤꯅ ꯃꯔꯝ ꯑꯣꯏꯔꯒ ꯁꯣꯜꯂꯕ ꯃꯕꯣꯛ ꯑꯃꯒ ꯃꯈꯨꯔꯥꯁꯤꯡꯒ ꯄꯨꯟꯅ ꯂꯩꯃꯤꯟꯅꯕꯅꯤ꯫ ꯑꯗꯨꯕꯨ ꯈ꯭ꯋꯥꯏꯗꯒꯤ ꯂꯥꯏꯕꯛ ꯐꯕ ꯍꯥꯏꯔꯒꯗꯤ ꯊꯥꯗꯣꯏꯕꯨ ꯃꯍꯥꯛꯀꯤ ꯑꯁꯦꯡꯕ ꯃꯔꯨꯞ ꯑꯣꯏꯅ ꯐꯪꯖꯔꯨꯕ ꯑꯁꯤꯅꯤ꯫ ꯊꯥꯗꯣꯏ ꯍꯣꯏꯒꯤ ꯐꯦꯃꯤꯂꯤꯅꯁꯨ ꯂꯥꯏꯖꯕꯨ ꯃꯆꯥꯅꯨꯄꯤꯒꯨꯝ ꯌꯥꯝꯅ ꯂꯣꯏꯅꯕꯤꯕ ꯑꯁꯤꯗꯁꯨ ꯅꯠꯇꯅ, ꯊꯥꯗꯣꯏꯒꯤ ꯈꯨꯗꯥꯡ ꯌꯦꯠ ꯑꯃꯗꯤ ꯑꯣꯏ ꯑꯣꯏꯔꯤꯕ ꯌꯨꯍꯦꯟ ꯑꯃꯗꯤ ꯆꯤꯡꯈꯩꯅ ꯆꯤꯡꯖꯥꯎꯒꯨꯝꯅ ꯂꯦꯞꯄꯤꯔꯕꯗ ꯀꯔꯤꯁꯨ ꯋꯥꯅꯤꯡꯉꯥꯏ ꯑꯣꯏꯗꯦ꯫ ꯃꯈꯣꯏ ꯆꯪꯂꯛꯄꯗꯨꯗ ꯑꯁꯣꯟꯕꯤ ꯃꯕꯣꯛ ꯕꯤꯅꯥꯅ, "ꯏꯁꯨꯁꯤꯡ ꯂꯥꯛꯏꯗꯅ?" "ꯍꯣꯏ ꯕꯨꯕꯣꯛ꯫" "ꯆꯪꯂꯛꯑꯣ, ꯆꯪꯂꯛꯑꯣ꯫" ꯑꯍꯨꯝꯗꯨ ꯄꯨꯟꯅ ꯆꯪꯂꯛꯇꯨꯅ ꯐꯝꯃꯤ꯫ ꯊꯥꯗꯣꯏꯅ, "ꯅꯣꯏ ꯑꯅꯤ ꯐꯝꯃꯝꯃꯨꯀꯣ, ꯑꯃꯗꯣ ꯂꯣꯏꯔꯕ꯭ꯔꯥ ꯌꯦꯡꯉꯨꯈꯤꯒꯦ꯫" "ꯍꯣꯏ, ꯍꯣꯏ꯫" "ꯏꯁꯨꯁꯤꯡꯗꯤ ꯑꯣꯟꯊꯣꯛꯅꯕꯨ ꯐꯖꯔꯝꯈ꯭ꯔꯦꯗꯅ꯫ ꯑꯩꯗꯤ ꯀꯅꯥ ꯀꯅꯥꯕꯨ ꯃꯥꯜꯂꯨꯔꯕꯅꯤꯅꯦ꯫" ꯌꯨꯍꯦꯟ ꯅꯣꯛꯑꯒ, "ꯏꯕꯣꯛꯁꯨ ꯌꯥꯝꯅ ꯐꯖꯊꯣꯛꯑꯝꯃꯦ꯫ ꯀꯨꯏꯔꯦ ꯏꯕꯣꯛ ꯎꯈꯤꯗꯕ꯫" ꯑꯇꯩꯁꯤꯡꯗꯨꯁꯨ, "ꯑꯗꯨꯗꯤ ꯏꯕꯣꯛ, ꯑꯩꯈꯣꯏ ꯑꯃꯨꯛ ꯆꯠꯂꯨꯈꯤꯒꯦ꯫" "ꯐꯔꯦ, ꯐꯔꯦ, ꯆꯠꯊꯣꯛꯆꯔꯨꯔꯣ꯫" ꯑꯁꯨꯝꯅ ꯃꯈꯣꯏ ꯄꯨꯟꯅ ꯊꯣꯛꯂꯛꯃꯤꯟꯅꯔꯛꯏ꯫ ꯒꯥꯔꯤ ꯑꯆꯧꯕꯗꯨ ꯆꯤꯡꯈꯩꯅ ꯊꯧꯔꯛꯏ꯫ ꯑꯗꯨꯒ ꯃꯅꯤꯡꯗꯅ ꯊꯥꯗꯣꯏꯒ ꯂꯥꯏꯖꯒ ꯐꯝꯃꯤ꯫ ꯃꯃꯥꯡꯗꯅ ꯌꯨꯍꯦꯟ꯫